ꯃꯤꯄꯝ ꯈꯨꯗꯤꯡꯃꯛꯄꯨ ꯅꯣꯜꯂꯨꯛꯆꯅ ꯈꯨꯔꯨꯝꯖꯔꯤ꯫ ꯍꯨꯝꯅꯤ ꯃꯔꯤꯅꯤ ꯃꯃꯥꯡꯗꯒꯤ ꯔꯤꯝꯁꯇ ꯊꯣꯛꯈꯤꯕ ꯊꯧꯗꯣꯛꯇꯣ ꯃꯤ ꯂꯥꯈ 10ꯅ ꯃꯤꯗꯤꯌꯥꯒꯤ ꯊ꯭ꯔꯨꯗ ꯌꯦꯡꯈ꯭ꯔꯕꯅꯤ꯫ This is the power of internet. This is the power of internet. ꯑꯩ ꯍꯥꯟꯅꯗꯒꯤ ꯑꯗꯨꯝ ꯍꯥꯏꯖꯅ ꯂꯩꯔꯕꯅꯤ, ꯃꯁꯤ ꯁꯟꯒꯥꯔꯤꯒꯤ ꯖꯨꯒ ꯅꯠꯇꯦ, ꯏꯟꯇꯔꯅꯦꯠꯀꯤ ꯖꯨꯒꯅꯤ꯫ ꯑꯩꯈꯣꯏ ꯂꯣꯏꯅꯃꯛ ꯃꯗꯨꯒꯤ ꯌꯨꯁꯇꯣ ꯈꯪꯒꯗꯕꯅꯤ, ꯁꯤꯌꯔ ꯇꯧꯅꯒꯗꯕꯅꯤ꯫ ꯃꯗꯨ ꯇꯧꯕꯗꯒꯤ ꯌꯦꯡꯉꯣ, so many comments, 3,000-4,000 comment. ꯍꯥꯟꯅ ꯊꯣꯛꯈꯤꯕ, ꯑꯃꯗ ꯊꯣꯛꯈꯤꯕ, ꯑꯃꯗ ꯊꯣꯛꯈꯤꯕ, ꯃꯣꯏꯅ ꯂꯣꯏ ꯂꯤꯕꯤꯔꯦ꯫ ꯑꯩꯉꯣꯟꯗꯁꯨ ꯁꯨꯃꯥꯏꯅ ꯇꯧꯔꯝꯃꯦ, ꯑꯩꯉꯣꯟꯗꯁꯨ ꯁꯨꯃꯥꯏꯅ ꯇꯧꯔꯝꯃꯦ, ꯃꯌꯥꯝꯅ ꯂꯤꯕꯤꯔꯝꯃꯦ꯫ ꯑꯗꯨ ꯀꯅꯥꯝꯇꯅ ꯍꯥꯟꯅ ꯔꯤꯄꯣꯔꯠ ꯇꯧꯗꯦ, ꯃꯗꯨꯒꯤ ꯏꯟꯇꯔꯦꯁ ꯂꯧꯗꯦ꯫ ꯀꯩꯗꯧꯅꯤ ꯈꯜꯂꯝꯒꯅꯤ꯫ ꯑꯗꯨ ꯍꯧꯖꯤꯛꯀꯤ ꯃꯌꯥꯡ ꯏꯝꯐꯥꯜꯗꯒꯤ ꯑꯩꯈꯣꯏꯒꯤ ꯃꯦꯗꯥꯝ, ꯑꯩꯈꯣꯏꯒꯤ ꯏꯔꯣꯝ ꯅꯥꯎꯕꯤꯅ ꯀꯔꯦꯖ, ꯁꯤꯅꯤ ꯀꯔꯦꯖ ꯀꯧꯕꯁꯦ꯫ ꯀꯔꯦꯖ ꯇꯧꯔꯒ ꯃꯉꯣꯟꯗ ꯊꯣꯛꯈꯤꯕ ꯂꯣꯏꯅꯃꯛ ꯃꯥꯅ ꯅꯦꯔꯦꯠ ꯇꯧꯕꯤꯔꯦ꯫ ꯁꯤꯅꯤ ꯍꯧꯖꯤꯛ ꯑꯩ ꯄꯥꯝꯃꯤꯁꯦ꯫ ꯃꯅꯤꯄꯨꯔꯗ we should not tolerate misbehavior. Hospital ꯑꯣꯏꯒꯦ ꯑꯣꯏꯌꯣ, ꯕꯦꯡꯛ ꯑꯣꯏꯕ ꯑꯣꯏꯌꯣ, ꯑꯦꯅꯤ ꯒꯣꯔꯃꯦꯟ ꯗꯤꯄꯥꯔꯠꯃꯦꯟ ꯑꯣꯏꯒꯦ ꯑꯣꯏꯌꯣ, ꯃꯣꯏꯅ ꯑꯩꯈꯣꯏꯗ ꯐꯦꯚꯔ ꯇꯧꯕ ꯅꯠꯇꯦ꯫ They are paid for it. ꯄꯩꯁꯥ ꯐꯪꯉꯤꯕꯅꯤ, ꯃꯣꯏ ꯆꯥꯎꯅ ꯐꯪꯉꯤꯕꯅꯤ꯫ They are public servants. Public ꯁꯔꯚꯦꯟꯠꯀꯤ ꯑꯔꯊ ꯈꯪꯉꯝꯒꯅꯤ ꯃꯌꯥꯝꯅ, ꯄ꯭ꯔꯖꯥꯒꯤ ꯃꯤꯅꯥꯏ꯫ They are paid for that. They have to behave nicely. ꯑꯩꯈꯣꯏꯒꯤ ꯃꯅꯤꯄꯨꯔꯒꯤꯗꯤ ꯌꯥꯝꯅ ꯍꯥꯏꯂꯤ ꯀꯜꯆꯔ ꯄ꯭ꯔꯖꯥꯅꯤ꯫ ꯃꯣꯏꯗꯤ so much in the world ꯑꯇꯤꯡꯕ ꯂꯩꯇꯦ꯫ ꯑꯩꯅ ꯃꯅꯤꯄꯨꯔ ꯂꯩꯔꯤꯉꯩꯗ ꯄ꯭ꯂꯦꯟ ꯀꯦꯟꯁꯦꯜ ꯇꯧꯔꯦ ꯈꯜꯂꯣ, ꯍꯣꯜ ꯗꯦ ꯄ꯭ꯔꯖꯥꯅ, ꯄꯦꯁꯦꯟꯖꯔꯅ ꯑꯦꯌꯥꯔꯄꯣꯔꯠꯇ ꯐꯝꯃꯦ, ꯅꯣꯡꯉꯥꯜꯂꯁꯨ ꯑꯃꯨꯛ ꯀꯦꯟꯁꯦꯜ ꯇꯧꯔꯦ꯫ ꯃꯔꯤ ꯃꯔꯤ, ꯃꯉꯥ ꯃꯉꯥꯅꯤ ꯀꯦꯟꯁꯦꯜ ꯇꯧꯕ ꯌꯥꯏ꯫ ꯑꯇꯩ ꯖꯒꯥꯗꯤ ꯑꯦꯌꯥꯔꯄꯣꯔꯠꯁꯦ ꯊꯨꯒꯥꯏꯔꯅꯤꯕ꯫ ꯃꯅꯤꯄꯨꯔꯒꯤꯗꯤ ꯈꯥꯡꯕ ꯌꯥꯝ, ꯄꯦꯁꯦꯟꯁ ꯌꯥꯝ ꯂꯩ꯫ ꯑꯗꯨ ꯍꯧꯖꯤꯛꯀꯤ ꯊꯧꯗꯣꯛꯇꯨꯗ ꯍꯣꯁꯄꯤꯇꯥꯜ ꯑꯣꯊꯣꯔꯤꯇꯤꯒꯁꯨ ꯑꯩꯅ ꯅꯤꯅꯤ ꯍꯨꯝꯅꯤꯗꯒꯤ ꯄꯥꯎ ꯐꯥꯎꯅꯔꯦ꯫ ꯃꯣꯏꯅꯁꯨ ꯁ꯭ꯇꯦꯠꯃꯦꯟꯠꯀꯁꯨ ꯗꯥꯛꯇꯔꯅ, ꯃꯣꯏꯅ ꯗꯣꯛꯇꯔꯗꯒꯤ ꯁ꯭ꯇꯦꯠꯃꯦꯟꯠ ꯀꯧꯔꯤ, ꯑꯗꯨ ꯁ꯭ꯇꯥꯐꯇꯒꯤ ꯁ꯭ꯇꯦꯠꯃꯦꯟꯠ ꯀꯧꯔꯤ꯫ ꯑꯗꯨ ꯀꯅꯥꯅ ꯂꯥꯜꯂꯦ? ꯍꯧꯖꯤꯛ ꯇꯥꯡ 10ꯗ ꯆꯥꯎꯅ ꯃꯤꯇꯤꯡ ꯑꯃ ꯐꯝꯒꯗꯧꯔꯦ꯫ ꯒ꯭ꯔꯤꯚꯦꯟꯁ ꯁꯦꯜꯒꯤ ꯆꯤꯌꯔꯃꯦꯟ ꯃꯁꯥꯃꯛ ꯌꯥꯎꯗꯧꯔꯦ꯫ ꯃꯗꯨꯗ ꯃꯤ ꯃꯌꯥꯝꯅ ꯍꯧꯖꯤꯛ ꯏꯟꯇꯔꯦꯁ ꯂꯧꯔꯦ꯫ ISTVꯒꯤ ꯑꯦꯗꯤꯇꯔ ꯐꯥꯎꯕ, ꯐꯤꯂꯤꯁ ꯐꯥꯎꯕ ꯌꯥꯎꯔꯅꯤ ꯃꯗꯨꯒꯤ ꯃꯤꯇꯤꯡꯗ, ꯃꯥꯁꯨ ꯑꯦꯗꯚꯥꯏꯖꯔ ꯀꯩꯅꯣꯅꯤ꯫ ꯑꯗꯨꯒ ꯍꯧꯖꯤꯛꯀꯤ ꯍꯣꯁꯄꯤꯇꯥꯜ ꯑꯣꯊꯣꯔꯤꯇꯤꯅ ꯑꯩꯉꯣꯟꯗꯁꯨ ꯃꯣꯏꯗ ꯑꯝꯇꯪ ꯂꯥꯛꯍꯜꯂꯣ, ꯐꯝꯃꯤꯟꯅꯔꯒ꯫ ꯃꯣꯏꯅ ꯐꯣꯜꯠ ꯑꯣꯏꯔꯗꯤ ꯁꯖꯥꯏ ꯐꯪꯒꯗꯕꯅꯤ꯫ ꯑꯩꯅꯗꯤ ꯐ꯭ꯔꯣꯝ the first moment ꯅꯍꯥꯟ ꯍꯥꯏꯖꯔꯛꯄ ꯅꯨꯄꯤ ꯃꯆꯥꯗꯨꯅ ꯆꯨꯝꯃꯤ ꯍꯥꯏꯅ ꯂꯧꯋꯦ꯫ ꯃꯥ ꯁꯣꯏꯗꯅ ꯃꯗꯨ ꯃꯤꯁꯕꯤꯍꯦꯕ ꯑꯣꯏꯔꯝꯒꯅꯤ꯫ ꯑꯗꯨ ꯀꯅꯥꯒꯨꯝꯕꯅ ꯑꯗꯨꯗꯤ ꯃꯥꯅꯁꯨ ꯀꯩꯅꯣ ꯈꯔ ꯍꯥꯏꯔꯝꯒꯅꯤ꯫ ꯑꯣꯏ, ꯍꯥꯏꯔꯝꯕꯁꯨ ꯌꯥꯏ꯫ ꯑꯩꯈꯣꯏꯅ ꯈꯨꯄꯥꯛ ꯈꯨꯕꯁꯤꯗꯤ ꯈꯨꯠ ꯑꯅꯤꯃꯛ ꯆꯪꯕꯅꯦꯕ, ꯑꯃꯅꯗꯤ ꯌꯥꯗꯦ꯫ ꯑꯗꯨꯕꯨ ꯑꯩꯈꯣꯏꯅ ꯑꯩꯈꯣꯏꯒꯤ ꯏꯆꯥꯒꯤꯗꯃꯛꯇ ꯇ꯭ꯔꯤꯠꯃꯦꯟꯠꯀꯤ ꯆꯠꯄꯗꯨꯗ ꯀꯅꯥꯒꯨꯝꯕꯅ ꯃꯤꯁꯕꯤꯍꯦꯕ ꯇꯧꯔꯗꯤ ꯁꯥꯎꯅꯤꯡꯗ꯭ꯔꯣ? ꯁꯥꯎꯅꯤꯡꯊꯣꯏ꯫ ꯑꯗꯨꯒ ꯃꯥꯅꯁꯨ ꯀꯩꯅꯣ ꯁꯣꯏ ꯍꯥꯏꯔꯝꯒꯅꯤ꯫ ꯑꯗꯨꯕꯨ we have to terminate this time. Lesson ꯗꯔꯀꯥꯔꯅꯤ, ꯂꯦꯁꯟ ꯗꯔꯀꯥꯔꯅꯤ꯫ ꯁꯄꯣꯁ ꯃꯥꯅ ꯂꯥꯜꯂꯝꯗ꯭ꯔꯦ ꯈꯜꯂꯣ, ꯔꯤꯝꯁꯀꯤ ꯑꯩꯈꯣꯏꯒꯤ ꯀꯥꯡꯕꯨꯗ ꯂꯥꯜꯂꯝꯗ꯭ꯔꯦ ꯈꯜꯂꯣ, ꯑꯗꯨꯒ ꯃꯥꯅ ꯇꯔꯃꯤꯅꯦꯠ ꯆꯠꯈ꯭ꯔꯦ ꯈꯜꯂꯣ, ꯃꯗꯨꯁꯨ ꯑꯩꯉꯣꯟꯗ, ꯑꯩꯈꯣꯏ ꯃꯌꯥꯝꯗ ꯄꯥꯞ ꯄꯨꯅꯤ ꯍꯥꯏꯅ ꯑꯗꯨꯒꯤ ꯑꯩꯅꯁꯨ ꯁꯣꯂꯨꯁꯟ ꯑꯃ ꯈꯜꯂꯦ꯫ ꯃꯥꯁꯦ ꯃꯇꯝ ꯈꯔ ꯒ꯭ꯌꯥꯟ ꯇꯥꯖꯁꯅꯨ, how to behave with the people. ꯑꯗꯨꯒ ꯃꯅꯤꯄꯨꯔꯗꯗꯤ ꯑꯆꯧ ꯑꯆꯧꯕ ꯍꯣꯁꯄꯤꯇꯥꯜ, ꯁꯤꯖꯥꯅꯤ ꯈꯪꯗꯦ, ꯕꯕꯤꯅꯥꯒꯤ ꯈꯪꯗꯦ, ꯃꯣꯏꯒꯤ ꯃꯄꯨꯁꯤꯡ, ꯗꯥꯛꯇꯔꯁꯤꯡ ꯑꯩꯉꯣꯟꯗ ꯌꯥꯝ ꯂꯨꯅ ꯇꯧꯋꯦ꯫ We are close friend. ꯃꯣꯏꯗ ꯍꯥꯏꯅꯔꯒ ꯑꯩꯅ ꯀꯔꯤ ꯍꯥꯏꯒꯗ꯭ꯔꯥ, ꯑꯦꯄꯣꯏꯟꯠꯃꯦꯟꯠ ꯇꯧꯅꯕꯁꯨ ꯑꯩ ꯈꯜꯂꯤꯑꯕ꯫ ꯃꯥꯒꯤ ꯐꯦꯃꯤꯂꯤ ꯆꯔꯥ ꯍꯦꯟꯕ ꯌꯥꯔꯣꯏ꯫ They should also be given chance to survive. ꯑꯩꯈꯣꯏ ꯄꯥꯞ ꯄꯨꯒꯗꯕ ꯅꯠꯇꯦ꯫ ꯑꯗꯨꯒ ꯀꯅꯥꯒꯨꯝꯕꯅ ꯀꯔꯤꯒꯨꯝꯕ ꯀꯥꯟꯗ ꯑꯩꯈꯣꯏꯒꯤ ꯃꯦꯗꯝ ꯏꯔꯣꯝ ꯅꯥꯎꯕꯤꯅ ꯉꯥꯛꯄꯤꯒꯅꯤ ꯍꯥꯏꯔꯁꯨ ꯀꯩꯁꯨ ꯀꯥꯏꯗꯦ, ꯃꯉꯣꯟꯗ ꯂꯩꯔꯦ꯫ ꯕꯠ ꯁꯖꯥꯏꯗꯤ ꯗꯔꯀꯥꯔꯅꯤ꯫ Misbehave we cannot tolerate at any level. ꯃꯁꯤꯅꯤ ꯑꯩ ꯌꯥꯝ ꯀꯟꯅ ꯍꯥꯏꯔꯤꯁꯤꯅꯤ꯫ ꯑꯣꯅꯔꯦꯕꯜ ꯗꯣꯛꯇꯔꯁ ꯃꯌꯥꯝ, ꯌꯥꯝ ꯐꯕ ꯐꯕ ꯔꯤꯝꯁꯀꯤ ꯌꯥꯝ ꯂꯩ, ꯑꯩꯒꯤ ꯃꯔꯨꯞ ꯃꯄꯥꯡ ꯂꯩ꯫ ꯑꯩ ꯃꯣꯏꯗꯁꯨ ꯍꯥꯏꯖꯅꯤꯡꯉꯦ, ꯃꯣꯏꯒꯤ ꯁ꯭ꯇꯥꯐꯁꯤꯡꯗ ꯕꯦꯕꯍꯥꯔ ꯇꯝꯍꯜꯂꯣ, ꯕꯦꯕꯍꯥꯔ꯫ ꯑꯗꯨꯒ CCTV ꯑꯌꯥꯝꯕ ꯖꯒꯥꯗ ꯍꯥꯞꯄꯣ, ꯃꯣꯏꯁꯨ ꯍꯌꯦꯡ ꯄ꯭ꯔꯨꯐ ꯑꯣꯏꯅꯅꯕ꯫ ꯅꯍꯥꯟꯒꯤ ꯅꯨꯄꯤ ꯃꯆꯥꯗꯨꯅꯁꯨ ꯚꯤꯗꯤꯑꯣ ꯀꯥꯞꯄꯝꯃꯗꯤ ꯅꯨꯡꯉꯥꯏꯒꯗꯕꯅꯤ꯫ ꯑꯩꯅ ꯌꯥꯝꯅ, ꯀꯔꯤ ꯍꯥꯏꯒꯗ꯭ꯔꯥ, ꯚꯤꯗꯤꯑꯣ ꯑꯃ ꯑꯩꯅ, ꯀꯔꯤꯒꯤ, ꯀꯦꯃꯦꯔꯥ ꯑꯃ ꯅꯍꯥꯟ ꯄ꯭ꯔꯦꯁꯇꯁꯨ ꯑꯃ ꯑꯩ ꯒꯤꯐ ꯇꯧꯖꯔꯛꯄꯅꯤ꯫ ꯑꯗꯨꯒ ꯑꯩꯒꯤ ꯏꯆꯥꯁꯤꯡꯗ ꯀꯦꯃꯦꯔꯥ ꯍꯥꯏ ꯔꯤꯖꯣꯂꯨꯁꯟꯒꯤ ꯑꯣꯏꯕ ꯃꯔꯤ ꯃꯉꯥꯒ ꯊꯥꯕꯤꯔꯣ꯫ ꯑꯩꯅ ꯃꯅꯤꯄꯨꯔꯒꯤ ꯄ꯭ꯔꯦꯁ ꯃꯌꯥꯝꯗ ꯒꯤꯐ ꯇꯧꯖꯒꯦ꯫ ꯑꯗꯨꯒ ꯀꯣꯂꯣꯝꯗ ꯌꯥꯎꯕ ꯀꯦꯃꯦꯔꯥ, ꯍꯤꯗꯟ ꯀꯦꯃꯦꯔꯥ, ꯆꯁꯃꯥꯗ ꯌꯥꯎꯕ ꯍꯤꯗꯟ ꯀꯦꯃꯦꯔꯥꯁꯨ ꯑꯩꯅ ꯑꯩꯈꯣꯏꯒꯤ ꯏꯆꯥꯁꯤꯡꯗꯒꯤ ꯅꯤꯔꯕꯅꯤ꯫ ꯑꯩ ꯃꯅꯤꯄꯨꯔꯒꯤ ꯄ꯭ꯔꯖꯥꯁꯤꯡꯗ ꯄꯤꯖꯅꯤꯡꯉꯤ꯫ ꯑꯗꯨꯒꯨꯝꯕ ꯇꯣꯂꯔꯦꯠ ꯇꯧꯔꯨꯅꯨ꯫ ꯇꯣꯂꯔꯦꯠ ꯇꯧꯔꯗꯤ ꯇꯨꯡꯗ ꯑꯩꯈꯣꯏꯒꯤ ꯏꯆꯥꯁꯤꯡꯅ ꯂꯣꯏ ꯋꯥꯅꯦꯕ꯫ So we have to be strict. ꯑꯩ ꯃꯗꯨꯅꯤ, ꯑꯩ ꯌꯥꯝꯅ ꯅꯨꯡꯉꯥꯏ꯫ ꯑꯩꯈꯣꯏꯒꯤ ꯅꯨꯄꯤ ꯃꯆꯥꯗꯨꯅ ꯀꯔꯦꯖ ꯇꯧꯕꯁꯦ, ꯑꯩꯁꯨ ꯍꯧꯖꯤꯛ ꯗꯤꯜꯂꯤꯗꯒꯤ ꯀꯔꯦꯖ ꯑꯦꯋꯥꯔꯗ ꯑꯃ ꯑꯩ ꯃꯉꯣꯟꯗ ꯊꯥꯗꯣꯔꯦ꯫ ꯃꯥꯒꯁꯨ ꯑꯩ ꯉꯁꯥꯏ ꯄꯥꯎ ꯐꯥꯎꯅꯔꯦ, ꯋꯥꯔꯤ ꯁꯥꯟꯅꯔꯦ, ꯃꯥꯒꯤ ꯑꯦꯗ꯭ꯔꯦꯁꯀꯁꯨ ꯑꯩꯅ ꯂꯧꯔꯦ꯫ ꯑꯗꯨ ꯃꯉꯣꯟꯗ ꯑꯩꯅ ꯀꯔꯦꯖ ꯑꯦꯋꯥꯔꯗ ꯑꯃ ꯊꯥꯗꯣꯔꯦ꯫ ꯁꯨꯃꯥꯏꯅ ꯇꯧꯗꯅ, anybody show courage in my native land Manipur, I will award them. Any bribery ꯀꯅꯥꯅ ꯄꯥꯝꯃꯦ, ꯄꯤꯔꯛꯄ ꯀꯥꯟꯗ ꯇꯨꯃꯤꯟꯅ ꯅꯝꯃꯣ, ꯑꯩꯉꯣꯟꯗ ꯊꯥꯔꯣ꯫ ꯑꯩꯈꯣꯏ ꯃꯌꯥꯝ ꯆꯪꯗꯅ ꯃꯗꯨ ꯁꯖꯥꯏ ꯄꯤꯔꯁꯤ꯫ Actually, I am nobody, but I love Manipur with my deep heart. ꯑꯩꯈꯣꯏꯅ ꯍꯣꯁꯄꯤꯇꯥꯜꯗ ꯇ꯭ꯔꯤꯠꯃꯦꯟꯠꯀꯤꯗꯃꯛ ꯆꯠꯄꯗ ꯑꯩꯈꯣꯏꯗ ꯀꯔꯤ ꯐꯪꯉꯦ? ꯏꯒꯅꯣꯔꯦꯟꯁ, ꯑꯩꯈꯣꯏꯒꯤ ꯑꯦꯔꯣꯒꯦꯟꯁ, ꯏꯜ ꯇ꯭ꯔꯤꯠꯃꯦꯟꯠ, ꯃꯁꯤꯅꯤ꯫ ꯑꯩꯈꯣꯏ ꯃꯗꯨ ꯌꯥꯅꯤꯡꯉꯣꯏ, ꯁꯨꯌꯥ ꯌꯥꯅꯤꯡꯉꯣꯏ꯫ ꯑꯩꯅ ꯀꯩꯅꯣꯝꯁꯨ ꯍꯥꯏꯖꯅꯤꯡꯉꯤ ꯉꯁꯤ ꯃꯌꯥꯝꯗ, ꯑꯩꯈꯣꯏꯒꯤ ꯐꯦꯃꯤꯂꯤꯅꯤ, ꯏꯆꯥꯁꯤꯡꯒꯤꯀꯣ, ꯑꯦꯕ꯭ꯔꯤ ꯃꯦꯝꯕꯔꯒꯤ ꯐꯥꯏꯜ ꯑꯃꯃꯝ ꯁꯦꯝꯃꯣ꯫ ꯁꯄꯣꯁ ꯑꯩ ꯏꯆꯥ ꯉꯁꯤ ꯁꯤ ꯇ꯭ꯔꯤꯠꯃꯦꯟꯠ ꯇꯧꯔꯦ, ꯊꯥ ꯑꯃꯗ ꯑꯁꯤ ꯑꯃꯨꯛ ꯇꯧꯅꯤ, ꯆꯍꯤ ꯑꯃꯗ ꯑꯁꯤ ꯇꯧꯅꯤ, ꯃꯗꯨꯒꯤ ꯔꯦꯀꯣꯔꯠꯇꯣ ꯊꯝꯃꯣ ꯃꯤ ꯈꯨꯗꯤꯡꯒꯤ, ꯑꯉꯥꯡꯁꯤꯡꯒꯤ꯫ ꯑꯗꯨ ꯑꯣꯏꯔꯗꯤ ꯍꯣꯁꯄꯤꯇꯥꯜꯗ ꯇ꯭ꯔꯤꯠꯃꯦꯟꯠꯀꯤꯗꯃꯛ ꯆꯠꯂꯗꯤ, ꯃꯗꯨ ꯐꯥꯏꯜ ꯄꯨꯔ ꯆꯠꯂꯗꯤ ꯗꯥꯛꯇꯔꯒꯤꯗꯃꯛꯁꯨ ꯂꯥꯏꯔꯦ, ꯃꯥ ꯑꯗꯨꯝ ꯐꯥꯛꯇꯣꯛꯑꯒ ꯌꯦꯡꯉꯅꯤ꯫ ꯍꯥꯟꯅ ꯃꯥ ꯁꯤ ꯇꯧꯔꯝꯃꯦ, ꯁꯤ ꯍꯤꯗꯥꯛ ꯆꯥꯔꯝꯃꯦ, ꯁꯤ ꯇꯧꯔꯝꯃꯦ, ꯁꯤꯗ ꯑꯦꯂꯔꯖꯤ ꯂꯥꯛꯑꯝꯃꯦ꯫ ꯃꯗꯨ ꯗꯔꯀꯥꯔꯅꯤ꯫ ꯃꯗꯨꯁꯨ ꯃꯌꯥꯝꯅ ꯃꯤ ꯈꯨꯗꯤꯡꯒꯤ ꯐꯥꯏꯜ ꯑꯃꯃꯝ ꯁꯦꯝꯕ, ꯀꯩꯁꯨ ꯂꯩꯇꯦ, ꯂꯨꯄꯥ 10ꯒꯤ ꯐꯥꯏꯜꯗ ꯆꯦ, ꯑꯩꯈꯣꯏꯗꯤ ꯍꯣꯁꯄꯤꯇꯥꯜꯗꯒꯤ ꯂꯥꯛꯑꯒ ꯇ꯭ꯔꯤꯠꯃꯦꯟꯠꯀꯤ ꯆꯦꯅꯦ, ꯄ꯭ꯔꯦꯁꯀ꯭ꯔꯤꯞꯁꯟꯅꯦ ꯍꯦꯛꯇ ꯍꯨꯟꯗꯣꯛꯑꯦ꯫ ꯃꯗꯨ ꯁꯔꯨꯛꯄꯨꯗꯤ ꯑꯩꯈꯣꯏꯅ ꯄ꯭ꯔꯤꯖꯔꯚ ꯇꯧꯔꯒ ꯇꯨꯡꯗ ꯃꯗꯨ ꯁꯣꯏꯗꯅ ꯀꯥꯟꯅꯖꯒꯅꯤ ꯍꯥꯏꯅ ꯑꯩ ꯃꯗꯨꯅꯤ꯫ ꯑꯗꯨ ꯂꯥꯁꯠꯂꯤ ꯑꯩꯅ ꯍꯥꯏꯖꯅꯤꯡꯕꯅ, this is the power of unity. ꯁꯤꯒꯤꯗꯃꯛꯇ ꯍꯧꯖꯤꯛ ꯃꯤ ꯂꯥꯈ 10 ꯏꯟꯇꯔꯦꯁ ꯂꯧꯅꯔꯦ꯫ ꯑꯗꯨ ꯇꯥꯡ 10ꯗ ꯑꯥꯏꯗꯔ ꯃꯥ ꯇꯔꯃꯤꯅꯦꯠ ꯇꯧꯕ꯭ꯔꯥ, ꯅꯠꯇ꯭ꯔꯒ ꯄꯦꯁꯦꯟꯠ ꯄꯥꯔꯇꯤꯅ ꯃꯥꯕꯨ ꯑꯦꯛꯁꯀ꯭ꯌꯨꯁ ꯇꯧꯕ꯭ꯔꯥ, ꯀꯩꯅꯣꯃꯗꯤ, let us hope, let us trust on God. ꯁꯤꯇꯪ ꯍꯥꯏꯖꯔꯒ ꯃꯌꯥꯝꯗ ꯑꯩ ꯈꯨꯔꯨꯝꯖꯒꯦ꯫ ꯃꯌꯥꯝꯅ ꯃꯤꯠ ꯅꯥ ꯁꯤꯡꯅ ꯍꯧꯖꯤꯛ ꯁꯣꯜꯖꯔ ꯑꯣꯏꯅ ꯂꯩ, ꯃꯤ ꯈꯨꯗꯤꯡꯃꯛ ꯑꯩꯈꯣꯏ ꯁꯣꯜꯖꯔ ꯑꯣꯏꯔꯁꯤ, ꯄꯨꯂꯤꯁ ꯑꯣꯏꯅ ꯂꯩꯔꯁꯤ꯫ We should hidden ꯀꯦꯃꯦꯔꯥꯒꯤ ꯊ꯭ꯔꯨꯗꯀꯣ ꯃꯁꯤ ꯔꯤꯄꯣꯔꯠ ꯇꯧꯅꯁꯤ, ꯑꯗꯨꯒ ꯁꯤꯌꯔ ꯇꯧꯅꯁꯤ꯫ ꯃꯁꯤꯅꯤ ꯑꯩꯅ ꯍꯥꯏꯖꯅꯤꯡꯉꯤꯁꯦ꯫ ꯑꯃꯨꯛ ꯍꯟꯅ ꯊꯥꯒꯠꯆꯔꯤ꯫ Thank you very much.